ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤ ꯋꯥꯈꯜꯅ ꯁꯥꯒꯠꯆꯗꯨꯅ ꯏꯖꯕ ꯑꯗꯨꯒꯨꯝꯂꯕ ꯋꯥꯔꯤ ꯑꯃꯈꯛ ꯄꯨꯗꯨꯅ ꯂꯥꯛꯆꯔꯤ ꯋꯥꯔꯤ ꯑꯁꯤꯒꯤ ꯃꯃꯤꯡꯗꯤ ꯌꯥꯡꯀꯣꯛ ꯂꯩꯕꯤ ꯋꯥꯔꯤ ꯑꯁꯤꯕꯨ ꯏꯕꯤꯔꯛꯄ ꯌꯨꯅꯤꯁ ꯂꯥꯏ ꯈꯨꯔꯥꯝ ꯋꯥꯔꯤ ꯑꯁꯤ ꯍꯣꯔꯔ ꯃꯤꯠ ꯐꯤꯛꯁꯟ ꯑꯃꯗꯤ ꯔꯣꯃꯥꯟꯁꯇ ꯕꯦꯁ ꯇꯧꯕ ꯑꯗꯨꯒꯨꯝꯂꯕ ꯋꯥꯔꯤ ꯑꯃꯅꯤ ꯑꯍꯥꯟꯕ ꯁꯔꯨꯛ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯀꯦꯒꯦ ꯃꯣꯏꯔꯥꯡ ꯂꯩꯄꯥꯛꯅꯤ ꯁꯤꯡꯉꯣ ꯊꯥꯡꯖꯤꯡ ꯂꯥꯏ ꯃꯔꯨ ꯀꯦꯒꯦ ꯀꯣꯛꯄꯒ ꯁꯥꯔꯤꯟ ꯃꯍꯥꯛꯀꯤ ꯃꯗꯥꯏꯃꯅꯤ ꯃꯇꯝ ꯑꯃ ꯁꯤꯡꯉꯣ ꯊꯥꯡꯖꯤꯡ ꯃꯍꯥꯛꯅ ꯃꯁꯥꯅ ꯋꯥꯌꯥꯡ ꯂꯩꯃꯒ ꯂꯣꯏꯅꯗꯨꯅ ꯅꯨꯖꯥ ꯑꯣꯏꯕꯤ ꯊꯋꯥꯏ ꯃꯤꯔꯦꯜ ꯑꯃꯒꯤ ꯂꯥꯡꯑꯣꯜ ꯑꯃꯒꯤꯗꯃꯛ ꯄꯨꯟꯅ ꯁꯥꯔꯤ ꯋꯥꯁꯛꯄꯨ ꯁꯛꯈꯤ ꯊꯧꯖꯥꯜ ꯃꯥꯛꯄꯨ ꯂꯥꯟ ꯀꯣꯕꯤꯗꯨꯅ ꯃꯊꯪ ꯃꯄꯣꯛ ꯂꯥꯡꯑꯣꯟꯗ ꯏꯃꯣꯝ ꯑꯣꯏꯅ ꯄꯣꯛꯍꯟꯒꯅꯤ ꯍꯥꯏꯗꯨꯅ ꯁꯤꯡꯑꯣꯏꯅꯈꯤ ꯌꯥꯡꯕꯤꯔꯦꯜ ꯑꯗꯨꯒꯤ ꯃꯇꯨꯡꯅꯤ ꯂꯝꯂꯦꯟ ꯃꯥꯅ ꯏꯊꯤꯡꯅꯤ ꯊꯥꯡꯖꯤꯡ ꯃꯥꯒꯤ ꯃꯁꯥꯏ ꯀꯣꯅꯤ ꯃꯇꯥꯡ ꯑꯁꯤꯗꯅꯤ ꯊꯥꯡꯒꯒꯤ ꯃꯥꯏꯕ ꯁꯥꯕ ꯍꯩꯁꯅꯥꯝꯕꯗꯣ ꯃꯍꯥꯛꯀꯤ ꯃꯇꯤꯛ ꯃꯌꯥꯏ ꯄꯨꯝꯕ ꯐꯨꯛ ꯂꯥꯎꯅ ꯐꯥꯎꯒꯠꯂꯨꯔꯒ ꯃꯌꯥꯏ ꯄꯨꯝꯕ ꯆꯝꯊꯔꯛꯄꯒꯤ ꯃꯇꯥꯡꯗ ꯋꯥꯈꯜ ꯑꯁꯤꯗ ꯃꯍꯥꯛ ꯃꯤꯀꯨꯞ ꯈꯨꯗꯤꯡ ꯅꯨꯡꯕꯪꯅꯕꯅꯤ ꯅꯨꯃꯤꯠ ꯑꯗꯣ ꯂꯝꯇꯥ ꯊꯥꯒꯤ ꯑꯍꯥꯟꯕ ꯁꯔꯣꯏ ꯈꯥꯡꯕ ꯅꯨꯃꯤꯠꯅꯤ ꯍꯩꯁꯅꯥꯝ ꯑꯁꯤ ꯁꯥꯒꯩꯒꯤ ꯃꯃꯤꯡꯅꯤ ꯃꯤꯌꯥꯝꯅ ꯃꯍꯥꯛꯄꯨ ꯍꯩꯁꯅꯥꯝꯕ ꯍꯥꯏꯗꯨꯅ ꯀꯧꯅꯩ ꯃꯍꯥꯛꯀꯤ ꯃꯃꯤꯡ ꯃꯊꯥꯗꯤ ꯋꯥꯔꯤꯒꯤ ꯄꯔꯤꯡ ꯑꯁꯤ ꯅꯨꯡꯉꯥꯏꯅꯕ ꯉꯥꯏꯍꯥꯛ ꯂꯣꯠꯄ ꯇꯥꯔꯤ ꯍꯩꯁꯅꯥꯝꯕꯒꯤ ꯃꯈꯨꯠꯇ ꯈꯥꯏꯅ ꯌꯥꯡꯀꯣꯛ ꯑꯃꯈꯛ ꯂꯩ ꯌꯥꯡꯀꯣꯛ ꯑꯁꯤꯒꯤ ꯋꯥꯔꯤꯁꯨ ꯄꯟꯕꯗ ꯃꯇꯥꯡ ꯆꯥꯗ꯭ꯔꯤ ꯏꯆꯝ ꯆꯝꯕ ꯌꯥꯡꯀꯣꯛ ꯑꯃꯗꯤ ꯅꯠꯇꯦ ꯁꯤꯡꯉꯣ ꯊꯥꯡꯖꯤꯡꯒꯤ ꯃꯁꯥꯅꯧ ꯑꯌꯥꯡ ꯂꯩꯃꯒꯤ ꯈꯨꯠꯆꯨꯅꯤ ꯃꯇꯝ ꯈꯔ ꯃꯍꯥꯛꯅ ꯃꯈꯨꯠ ꯆꯜꯂꯤꯉꯩ ꯑꯁꯤꯗ ꯌꯥꯡꯀꯣꯛ ꯑꯗꯨꯒꯤ ꯃꯇꯦꯡꯗꯒꯤ ꯊꯕꯛ ꯇꯧꯔꯝ ꯀꯌా ꯑꯃ ꯄꯥꯡꯈ꯭ꯔꯤ ꯃꯔꯜ ꯃꯊꯨꯝ ꯀꯌꯥ ꯑꯃꯁꯨ ꯇꯥꯟꯁꯤꯟꯍꯧꯈꯤꯕꯅꯤ ꯃꯗꯨꯒꯤ ꯃꯇꯨꯡꯗꯤ ꯍꯧꯖꯤꯛꯇꯤ ꯃꯍꯥꯛ ꯃꯌꯥꯏ ꯑꯗꯨ ꯆꯝꯂꯤ ꯍꯩꯁꯅꯥꯝꯕꯅ ꯈꯟꯕꯗꯤ ꯑꯁꯤꯅꯤ ꯃꯁꯤꯒꯤ ꯌꯥꯡꯀꯣꯛ ꯑꯁꯤꯒꯤ ꯃꯌꯥꯏ ꯄꯨꯝꯕ ꯑꯁꯤ ꯂꯣꯏꯅꯃꯛ ꯆꯝꯂꯤ ꯑꯩꯉꯣꯟꯗ ꯊꯝꯕꯗ ꯀꯔꯤꯁꯨ ꯀꯥꯟꯅꯗ꯭ꯔꯤ ꯈꯥꯝꯕꯤ ꯃꯩꯁꯝ ꯑꯣꯏꯒꯦ ꯍꯥꯏꯕꯗꯤ ꯅꯨꯡꯉꯥꯏꯇ꯭ꯔꯤ ꯀꯅꯥꯗꯨꯅ ꯍꯦꯛꯇꯃꯛ ꯄꯤꯊꯣꯛꯈ꯭ꯔꯒꯦꯗ ꯁꯣꯝꯗꯅ ꯂꯝꯇꯥ ꯊꯥꯡꯖꯒꯤ ꯁꯔꯣꯏ ꯈꯥꯡꯅꯕ ꯑꯍꯜ ꯅꯨꯄꯤꯁꯤꯡ ꯑꯗꯨ ꯊꯧꯔꯥꯡꯏ ꯁꯔꯣꯏ ꯑꯗꯨ ꯈꯥꯡꯅꯕ ꯄꯣꯠꯆꯪ ꯆꯩꯖꯪ ꯑꯗꯨ ꯂꯥꯡꯏ ꯄꯣꯠꯆꯪꯁꯤꯡ ꯑꯗꯨꯒꯤ ꯃꯅꯨꯡꯗ ꯂꯁꯤꯡ ꯃꯔꯨ ꯐꯧ ꯃꯁꯦꯠ ꯄꯅꯥꯎ ꯁꯤꯡꯅꯥꯎ ꯊꯨꯝ ꯃꯣꯔꯣꯛ ꯄꯨꯎ ꯋꯥꯏꯅꯨꯡ ꯍꯥꯃꯨꯛ ꯌꯥꯏꯅꯨꯡ ꯍꯩꯕꯤ ꯃꯅꯥ ꯁꯤꯡꯖꯨꯅꯆꯤꯡꯕ ꯌꯥꯎꯔꯤ ꯑꯗꯨꯗꯒꯤꯗꯤ ꯇꯥꯏꯔꯦꯟ ꯄꯨꯡꯐꯥꯏ ꯂꯥꯡꯊ꯭ꯔꯩꯁꯨ ꯍꯥꯞꯄꯤ ꯑꯁꯤꯗꯁꯨ ꯅꯠꯇꯅ ꯈꯨꯠꯁꯨ ꯈꯨꯠꯂꯥꯏ ꯑꯣꯏꯅ ꯊꯥꯡ ꯇꯦꯟ ꯍꯥꯞꯄꯤ ꯑꯍꯜ ꯂꯥꯏꯊꯧ ꯑꯣꯏꯔꯤꯕ ꯑꯃꯒꯤ ꯃꯌꯨꯝꯗ ꯄꯣꯠꯆꯪꯁꯤꯡ ꯑꯗꯨ ꯄꯨꯔꯛꯇꯨꯅ ꯄꯤꯅꯩ ꯃꯤꯌꯥꯝ ꯑꯃ ꯂꯥꯛꯇꯨꯅ ꯄꯤꯅꯩ ꯃꯗꯨꯒꯤ ꯃꯅꯨꯡꯗ ꯍꯩꯁꯅꯥꯝꯕꯗꯣ ꯃꯍꯥꯛꯁꯨ ꯂꯥꯛꯏ ꯃꯍꯥꯛꯀ ꯂꯣꯏꯅꯔꯛꯏꯕ ꯑꯁꯤꯗꯤ ꯁꯨꯞꯅꯇꯪꯒꯤ ꯃꯍꯥꯛꯅ ꯀꯥꯟꯅꯗ꯭ꯔꯦ ꯈꯟꯕ ꯌꯥꯡꯀꯣꯛ ꯑꯗꯨ ꯈꯛꯇꯅꯤ ꯑꯇꯣꯞꯄ ꯑꯦꯟꯁꯥꯡ ꯅꯥꯄꯤ ꯊꯨꯝ ꯃꯣꯔꯣꯛ ꯃꯁꯦꯠ ꯑꯃꯠꯇ ꯂꯣꯏꯅꯔꯛꯇꯦ ꯁꯔꯣꯏ ꯑꯍꯟꯕꯤꯒꯤ ꯃꯌꯨꯝꯗ ꯆꯪꯏ ꯁꯪꯒꯣꯏ ꯑꯗꯨꯗ ꯃꯤꯌꯥꯝꯒꯤ ꯄꯣꯠ ꯊꯝꯂꯤꯕ ꯃꯄꯥ ꯑꯗꯨꯒꯤ ꯅꯥꯀꯟ ꯋꯥꯏꯗ ꯃꯈꯨꯠꯅ ꯂꯣꯏꯅꯔꯛꯂꯤꯕ ꯌꯥꯡꯀꯣꯛ ꯑꯗꯣ ꯊꯛ ꯂꯥꯎꯅ ꯊꯥꯗꯩ ꯑꯗꯨꯒ ꯍꯥꯏꯔꯛꯂꯝꯃꯤ ꯏꯅꯦ ꯍꯟꯕꯤ ꯑꯩꯒꯤꯗꯤ ꯌꯥꯡꯀꯣꯛ ꯑꯁꯤ ꯑꯣꯏꯅ ꯍꯥꯞꯂꯒꯦ ꯌꯨꯝꯗ ꯑꯅꯤ ꯑꯍꯨꯝꯁꯨ ꯁꯨꯔꯤ ꯑꯅꯤ ꯑꯍꯨꯝ ꯁꯨꯅ ꯄꯨꯂꯞ ꯊꯝꯕꯁꯨ ꯅꯨꯡꯉꯥꯏꯇ꯭ꯔꯤ ꯉꯁꯤꯒꯤ ꯁꯔꯣꯏ ꯈꯥꯡꯕꯁꯤꯗ ꯑꯣꯏꯅ ꯁꯤꯖꯤꯟꯅꯕꯤꯔꯣ ꯑꯁꯤ ꯍꯥꯏꯔꯝꯂꯒ ꯍꯩꯁꯅꯥꯝꯕꯗꯨ ꯆꯠꯈ꯭ꯔꯤ ꯃꯍꯥꯛꯅ ꯄꯤꯔꯝꯂꯤꯕ ꯌꯥꯡꯀꯣꯛ ꯑꯗꯨꯕꯨ ꯌꯦꯡ ꯑꯍꯟꯕꯤꯅ ꯈꯜꯂꯤ ꯑꯣꯟꯊꯣꯛꯅ ꯐꯔꯦꯗ ꯂꯥꯏꯍꯟ ꯑꯣꯏꯔꯁꯨ ꯌꯥꯡꯀꯣꯛ ꯑꯃꯠꯇ ꯂꯩꯒꯦ ꯉꯝꯗꯕꯅꯤ ꯊꯥꯏꯅꯗꯒꯤ ꯁꯤꯖꯤꯟꯅꯔꯛꯄ ꯌꯥꯡꯀꯣꯛ ꯁꯦꯒꯥꯏꯕꯁꯤꯗ ꯁꯔꯣꯏ ꯈꯥꯡꯂꯒꯦ ꯇꯧꯔꯝꯂꯕꯅꯤ ꯑꯩꯗꯤ ꯐꯅꯗꯨꯝ ꯐꯔꯦ ꯅꯤꯄꯥꯁꯤꯅ ꯄꯤꯔꯝꯂꯤꯕ ꯌꯥꯡꯀꯣꯛ ꯑꯁꯤꯗ ꯑꯣꯏꯅ ꯄꯣꯠꯆꯩꯁꯤꯡꯁꯦ ꯑꯣꯏꯅ ꯍꯥꯞꯂꯒꯦ ꯌꯥꯡꯀꯣꯛ ꯑꯃꯗꯨꯗꯒꯤ ꯄꯣꯠꯆꯩꯁꯤꯡ ꯑꯗꯨ ꯁꯪꯖꯤꯜꯂꯤ ꯑꯉꯥꯡ ꯄꯨꯡꯀꯛ ꯆꯥꯎꯔꯕ ꯏꯊꯤꯡꯗꯒꯤ ꯊꯣꯡꯒꯥ ꯑꯔꯦꯜ ꯑꯗꯣ ꯃꯈꯨꯠ ꯑꯗꯨꯗ ꯄꯣꯂꯥꯡ ꯑꯀꯣꯏꯕ ꯑꯃ ꯄꯥꯏ ꯃꯈꯥꯗ ꯂꯥ ꯑꯃ ꯊꯥꯔꯒ ꯊꯨꯝ ꯃꯣꯔꯣꯛ ꯉꯥꯔꯤ ꯉꯥꯄꯦꯠ ꯈꯔ ꯄꯨꯔꯒ ꯁꯔꯣꯏ ꯈꯥꯡꯕꯗ ꯍꯥꯞꯅꯕꯅꯤ ꯍꯥꯏꯗꯨꯅ ꯊꯨꯅ ꯂꯥꯛꯆꯕꯅꯤ ꯂꯝꯕꯦꯜ ꯑꯗꯨꯅꯒ ꯐꯠꯇꯕꯒ ꯃꯈꯣꯡ ꯑꯄꯤꯛꯄ ꯑꯗꯨꯅꯒ ꯊꯨꯅꯒ ꯊꯥꯡꯕꯒ ꯈꯣꯡꯐꯝ ꯈꯖꯤꯛ ꯆꯥꯍꯧꯗ꯭ꯔꯗꯨꯅ ꯂꯝꯕꯦꯜꯒꯤ ꯑꯀꯨꯠꯄ ꯁꯔꯨꯛ ꯑꯗꯨꯗ ꯗꯣꯛ ꯍꯦꯛꯇꯃꯛ ꯅꯦꯠꯂꯨꯏ ꯃꯈꯣꯡ ꯑꯗꯨ ꯄꯨꯊꯩ ꯃꯈꯨꯠꯇ ꯄꯥꯏꯔꯝꯕ ꯄꯣꯂꯥꯡ ꯃꯆꯥ ꯑꯗꯨ ꯂꯩꯃꯥꯏꯗ ꯒꯣꯛ ꯍꯩꯗꯣꯛꯏ ꯇꯨꯔꯝꯕꯗꯨ ꯍꯧꯒꯠꯂꯒ ꯄꯣꯂꯥꯡ ꯑꯗꯨ ꯑꯃꯨꯛ ꯈꯨꯜꯂꯤ ꯂꯥ ꯃꯊꯛ ꯑꯗꯨꯗ ꯉꯥꯔꯤ ꯃꯇꯠꯁꯤꯡ ꯑꯗꯨ ꯑꯃꯨꯛ ꯈꯨꯜꯂꯒ ꯍꯥꯞꯄꯤ ꯃꯣꯔꯣꯛꯁꯨ ꯍꯥꯞꯄꯤ ꯑꯇꯩ ꯊꯨꯝ ꯌꯥꯏꯉꯪ ꯑꯗꯨꯗꯤ ꯂꯣꯏꯅꯃꯛ ꯆꯥꯏꯊꯣꯛꯈꯤꯕꯅ ꯂꯩꯃꯥꯏ ꯑꯗꯨꯗ ꯄꯥꯅ ꯂꯩꯈꯤꯕꯅ ꯈꯨꯟꯀꯠꯄ ꯌꯥꯗ꯭ꯔꯤ
mayum hange hairabasu mamana phugani kiri laibak ta taruraba pochang singado khungatuna saroi khangbada katnaba puraklami saroi khangbi ahanbina polam singado yunggi sanamahida pusenduna thiri aduga mapukning kisangna khurum ha guru sidaba sidabi laining thawi bango sanam hai bango na sanu ibemaga palem ima laimrel sidabiga ahum maki sana khuya khada khurum jari nanai ai khoina kumja sigi thangja ahanba haurakpa numit asida ngasidi nanai ai khoina langjari ba polam masi mioi ba ai khoigi fanana ba langjabani maram masina ibongoi biama namana sa ahumna nanai na thauram langjari ba ai khoi taret makpu sanbiu tinmu laimu fataba mayong nahanbigan asumna khurum laba matung lemho ma khoi taruk adu sangnu khurum lai de kat liba singa tu loina mak amuk puthoraktuna sumang de thap yangkok aduna kok le da thangatli amana thanglengba na thamduna pai amana ihai sapu pai ri asumna ma khoi do paring lingli te na mangda mathangda thang pai mathangdana pu wai yangkok pubi ising asingba nahai phu pai bi sumjit pai bi sumna pareng lengduna makhoi singado yumdigi thoglak yangdaw aduda kha pangna lakli mathak ithang thangli baduna laurak lami ho ngathi en sanglang libi santhi salok satlibi singyen uyan ba satliba nahanu bina khoi nathau ado thadokuna nayum konthong sangsilo ngasidi lamtagi thangja ahanbani pari imom na khoibu sangsilo lamthokanu kongba lam yeng luraganu nayumda lai khurumduna lairamu thorakanu isasa ho sangsilo asumna laira kon sangado asum phauraga lakpana kha thangna lairiba lambi ahum phangba mapa sabu adu yauli mafam ado sumsina sitoi tairena kanthoi yangkok adu thak ahanbada kaubru mai kai onuna khurum ibudo ibungo awang kaubru asuppa kauru saroi humfu mathoi makka saroi ga loinana nasinjak sak tha pirabani nadarem khunganga sida singu fataba laimu fataba sanghan bigano fata haudi di haurei khana pango mai gaida torai tukun inna singu khuttanna khoi thabiu na khoi gi sak tha tharabani masigi tungda thangjing onduna amuk khurumli adudagi wangbrelda amuk onduna khurumli akon bada marjing mai kai onduna amuk khurumli mathangda kon ba laibu amuk khurumli he khunbu laima khulaima khuningdau masa tom pokpa khulaima masa khunaubi lama ba tumaba yena kha paudabi saijin polibi hanu koksau hanu laikham pansi tomba pansi hal lairak sathauba khongbal kalukba saroi sing na khoi gi su sakha pirabani torai irai sanba pumba hoi launa kha pang hoi tharabani amai ba haisna bana ima ayang leimagi makutsu khaine yangko adu saroi khangbi singda pithoklo maduda saroi khanghan mamasina tungda kari oirakpa amadi angang pungkak sauba thongarel na laimai de uful lakta taruba pochak adu khunduna saroi khangboda hapa amadi khaine yangkok adu makhongna netluba masina amuk kari oirakpa yengba tai ahan bina yangkok ado paman khiduna mayumda lona puraktuna lona thamki matam khara amadi lona thupna yangkok adu laiki sahi kharagi matung haujikti thongarelado chawba kangdong phari fakhang phan haidokli thaloi tungin tangli mapu manai thongarel amadi kege ningol kabok layado mara luhongduna haksang pongkrang amata oi punna bunungsi ise langduna laiminaredo makhoi aniyado ashuki matik harau nungai nungsina maraisi nongma asum haukido adubu thongarel mahangna masano mangonda thamkiba nungsibadudi khongba kauba leiti masigi matung inna haujikti masanaugi siom nungda tausing maruhun mara tabu haukre matam magi khonglai tunginna
ꯄꯤꯕꯨꯡ ꯅꯨꯡꯒꯤ ꯅꯋꯥ ꯑꯗꯨ ꯑꯁꯨꯝ ꯑꯁꯨꯝ ꯆꯥꯎꯔꯛꯈꯤ ꯊꯥꯕꯨꯝ ꯃꯁꯤꯡ ꯌꯥꯏꯁꯤꯜꯂꯛꯈꯤ ꯀꯣꯟꯅ ꯊꯪꯗ ꯃꯇꯝꯒꯤ ꯂꯥꯡꯑꯣꯜ ꯑꯗꯨꯅ ꯀꯟꯃꯟꯈꯤꯕꯅ ꯊꯥꯕꯨꯝ 10 ꯐꯥꯔꯦꯗꯣ ꯑꯍꯤꯡꯒꯤ ꯑꯃꯝꯕ ꯃꯔꯛ ꯑꯗꯨꯗ ꯊꯣꯡꯒꯥꯔꯦꯜ ꯎꯀꯣꯛꯇꯦꯟꯗ ꯉꯥꯔꯤ ꯑꯃꯨꯛꯅ ꯍꯧꯒꯠꯇꯨꯅ ꯃꯈꯣꯡ ꯑꯗꯨꯅ ꯁꯨꯃꯥꯡ ꯑꯗꯨꯗ ꯍꯪꯀꯠ ꯍꯟꯗꯥ ꯆꯠꯂꯤ ꯃꯊꯃꯣꯏ ꯑꯗꯨꯗ ꯏꯕꯨꯙꯧ ꯃꯍꯥꯛꯄꯨ ꯆꯦꯠꯅ ꯊꯒꯣꯟꯅꯖꯩ ꯍꯦ ꯏꯕꯨꯙꯧ ꯊꯥꯡꯖꯤꯡ ꯀꯣꯏꯔꯦ ꯂꯥꯏ ꯅꯥꯃꯨ ꯑꯣꯏꯕ ꯀꯅꯥꯅ ꯄꯥꯡꯒꯜ ꯊꯧꯅꯥ ꯀꯜꯂꯤ ꯍꯥꯏꯗꯅ ꯅꯨꯄꯤ ꯑꯣꯏꯕꯒꯤ ꯑꯁꯨꯛ ꯂꯨꯕ ꯃꯇꯝ ꯑꯁꯤꯗꯗꯤ ꯍꯦꯛ ꯁꯤꯖꯤꯟꯅꯔꯨꯕꯁꯨ ꯌꯥꯗꯦꯗꯣ ꯅꯍꯥꯛꯀꯤ ꯊꯧꯖꯥꯜ ꯅꯠꯇꯅ ꯑꯁꯨꯛ ꯂꯨꯕ ꯐꯤꯕꯝ ꯑꯁꯤꯗ ꯑꯁꯣꯏ ꯑꯉꯥꯝ ꯊꯣꯛꯍꯟꯕꯁꯨ ꯌꯥꯗꯦꯗꯣ ꯌꯥꯝꯖꯦꯡ ꯂꯥꯏꯕꯛꯁꯨ ꯅꯍꯥꯛꯅ ꯂꯦꯞꯄꯤꯗꯣ ꯑꯐ ꯐꯠꯇ ꯀꯌꯥꯁꯨ ꯅꯪꯒꯤ ꯍꯩꯅ ꯇꯨꯡꯏꯜꯂꯤꯗꯣ ꯑꯐꯕ ꯑꯣꯏꯕꯗꯨꯗ ꯏꯕꯨꯙꯧ ꯅꯪꯅ ꯊꯧꯁꯤꯟꯕꯤꯌꯨꯗꯣ ꯑꯃꯨꯛꯁꯨ ꯈꯜꯂꯤ ꯁꯥꯒꯩ ꯑꯁꯤꯒꯤ ꯁꯗꯥ ꯅꯧꯗꯥꯕꯨ ꯃꯨꯠꯇꯅꯕ ꯊꯥꯂꯣꯏ ꯑꯩꯒꯤ ꯂꯩꯃꯒꯤ ꯁꯤꯌꯣꯝ ꯀꯥꯗ ꯅꯥꯎꯄꯨꯔꯤꯕ ꯇꯥꯏꯕꯪ ꯑꯁꯤꯕꯨ ꯌꯦꯠꯀꯤ ꯂꯝꯗꯥꯡ ꯑꯣꯏꯍꯟꯕꯤꯌꯨꯀꯣ ꯃꯗꯨꯗ ꯊꯣꯡꯒꯥꯔꯦꯜ ꯑꯩꯒꯤ ꯄꯨꯛꯅꯤꯡ ꯑꯁꯤ ꯄꯦꯟꯖꯒꯦꯗꯣ ꯑꯄꯥꯝꯕꯅ ꯃꯌꯥꯏ ꯀꯥꯕ ꯇꯥꯏꯕꯪꯅꯤ ꯉꯥꯏꯍꯥꯛꯀꯤ ꯋꯥꯈꯜꯅ ꯂꯤꯁꯤꯡ ꯑꯣꯏ ꯇꯧꯅꯤꯡꯕꯗꯨꯗ ꯇꯧ ꯇꯨꯡꯒꯤ ꯃꯥꯡꯒꯤ ꯀꯔꯤꯁꯨ ꯌꯦꯡꯗ ꯊꯣꯡꯒꯥꯔꯦꯜ ꯑꯗꯨ ꯁꯤꯡꯎ ꯊꯥꯡꯖꯤꯡ ꯃꯍꯥꯛꯄꯨ ꯄꯟ ꯑꯁꯨꯝꯅ ꯋꯥꯁꯛ ꯄꯔꯩ ꯁꯦꯠꯆꯩꯗꯣ ꯏꯁꯨꯡ ꯏꯃꯥꯟꯅꯕ ꯂꯦꯡꯒꯥ ꯊꯣꯡꯕ ꯀꯌꯥꯒꯤ ꯃꯃꯥꯡꯗ ꯏꯀꯥꯏ ꯐꯤꯔꯨꯛꯄꯨ ꯈꯨꯃꯟꯕꯤꯒꯅꯨ ꯀꯔꯤꯒꯨꯝꯕ ꯁꯤꯡꯎ ꯊꯥꯡꯖꯤꯡ ꯅꯍꯥꯛꯅ ꯅꯗꯥꯏꯃꯒꯤ ꯇꯥꯎꯖꯤꯡ ꯃꯔꯨ ꯑꯁꯤꯕꯨ ꯏꯃꯣꯝ ꯑꯣꯏꯅ ꯂꯩꯔꯥꯡꯒꯨꯝ ꯁꯥꯜꯍꯜꯂꯕꯗꯤ ꯊꯣꯡꯒꯥꯔꯦꯜ ꯑꯩꯗꯤ ꯏꯊꯟꯅꯇ ꯌꯥꯏꯕꯤ ꯊꯋꯥꯏꯕꯨ ꯊꯥꯖꯈꯤꯕꯅ ꯐꯔꯦꯗꯣ ꯁꯤꯡꯎ ꯅꯪꯕꯨ ꯄꯟꯗꯨꯅ ꯁꯨꯛꯅ ꯃꯝꯕ ꯇꯥꯡꯂꯧ ꯑꯁꯤꯗ ꯂꯔꯨ ꯃꯥꯕꯨ ꯈꯨꯠꯅꯥꯝꯅ ꯁꯥꯔꯤ ꯄꯥꯟꯗꯣꯝ ꯂꯣꯝꯖꯔꯤ ꯄꯔꯤ ꯑꯣꯏꯅ ꯇꯥꯏꯕꯪꯗ ꯐꯥꯎꯕ ꯑꯗꯨꯗ ꯄꯤꯅꯕꯤꯌꯨꯗꯣ ꯏꯃꯨꯡꯗꯅ ꯃꯁꯥꯟꯅꯕꯗꯣ ꯅꯨꯄꯤ ꯑꯣꯏꯕꯤꯒꯤ ꯑꯔꯨꯕ ꯂꯥꯟꯐꯝꯗ ꯂꯥꯟꯊꯦꯡꯅꯔꯤ ꯃꯅꯥꯛꯇꯅ ꯑꯃꯥꯏꯕꯤ ꯁꯤꯡꯖꯔꯥꯎꯕꯤ ꯑꯗꯨꯅ ꯐꯝꯁꯦꯟꯅꯔꯤ ꯉꯥꯏꯍꯥꯛ ꯂꯩꯀꯠꯅꯩ ꯃꯗꯨꯒꯤ ꯃꯇꯨꯡꯗ ꯑꯃꯥꯏꯕꯤ ꯁꯤꯡꯖꯔꯥꯎꯕꯤ ꯑꯗꯨ ꯃꯄꯥꯟ ꯂꯪꯗ ꯊꯣꯛꯂꯛꯇꯨꯅ ꯊꯣꯡꯒꯥꯔꯦꯜꯕꯨ ꯀꯧꯔꯛꯏ ꯊꯣꯡꯒꯥꯔꯦꯜꯅ ꯏꯃꯥ ꯃꯥꯏꯕꯤ ꯑꯩꯍꯥꯛ ꯑꯁꯤꯗ ꯂꯩ ꯀꯔꯤ ꯋꯥꯠꯂꯕꯒꯦ ꯍꯥꯏꯕꯤꯌꯨ ꯁꯤꯡꯖꯔꯥꯎꯕꯤꯅ ꯅꯪꯕꯨ ꯆꯐꯨꯒ ꯊꯧꯔꯥꯡꯂꯕ꯭ꯔꯥ ꯊꯣꯡꯒꯥꯔꯦꯜꯅ ꯉꯁꯥꯏ ꯋꯥꯡꯂꯦꯟ ꯑꯌꯨꯛꯇ ꯑꯋꯟ ꯀꯩꯊꯦꯜꯗ ꯀꯥꯗꯅ ꯆꯐꯨ ꯃꯥꯕꯨ ꯂꯩꯖꯔꯨꯔꯕꯅꯤ ꯂꯝꯌꯥꯏ ꯀꯥꯒꯤ ꯀꯥꯆꯤꯜꯗ ꯂꯩꯕꯥꯛ ꯆꯐꯨꯕꯨ ꯂꯩꯍꯧꯕꯅꯤ ꯑꯃꯨꯛꯇ ꯌꯦꯡꯕꯤꯌꯨꯗꯣ ꯑꯃꯥꯏꯕꯤ ꯁꯤꯡꯖꯔꯥꯎꯕꯤꯗꯣ ꯏꯃꯨꯡꯗ ꯑꯃꯨꯛ ꯆꯪꯒꯦ ꯇꯧꯏ ꯃꯗꯨꯗ ꯊꯣꯡꯒꯥꯔꯦꯜꯅ ꯑꯃꯨꯛ ꯀꯧꯔꯛꯏ ꯏꯃꯥ ꯃꯥꯏꯕꯤ ꯁꯤꯡꯖꯔꯥꯎꯕꯤ ꯑꯗꯣ ꯃꯃꯥꯏ ꯑꯗꯨ ꯂꯩꯊꯣꯔꯛꯏ ꯀꯔꯤ ꯍꯥꯏꯅꯤꯡꯕꯒꯤꯅꯦ ꯅꯪꯕꯣ ꯊꯣꯡꯒꯥꯔꯦꯜꯅ ꯑꯐ ꯐꯠꯇ ꯑꯣꯏꯕ ꯌꯥꯕ ꯀꯔꯤ ꯈꯨꯗꯝ ꯆꯥꯡꯗꯝ ꯐꯪꯕꯤꯕꯒꯤ ꯏꯃꯥ ꯃꯥꯏꯕꯤ ꯁꯤꯡꯖꯔꯥꯎꯕꯤꯅ ꯍꯧꯖꯤꯛꯀꯤꯗꯤ ꯐꯠꯇꯕꯒꯤ ꯀꯔꯤꯁꯨ ꯈꯨꯗꯝ ꯆꯥꯡꯗꯝ ꯐꯪꯗ꯭ꯔꯤ ꯐꯔꯦ ꯃꯐꯝ ꯑꯗꯨꯗ ꯂꯦꯡꯗꯅ ꯅꯍꯥꯛ ꯑꯗꯨꯃꯛ ꯂꯩꯌꯨꯀꯣ ꯏꯃꯥ ꯑꯃꯨꯛ ꯆꯪꯂꯒꯦ ꯆꯪꯈꯤꯕꯗꯨ ꯌꯦꯡ ꯍꯥꯏꯔꯛꯏ ꯏꯃꯥ ꯃꯥꯏꯕꯤ ꯈꯔ ꯆꯦꯛꯁꯤꯟꯅ ꯇꯧꯕꯤꯌꯨꯀꯣ ꯊꯣꯡꯒꯥꯔꯦꯜ ꯃꯁꯥꯗꯨ ꯂꯩꯇꯥꯗ꯭ꯔꯤ ꯍꯪꯅꯤꯡꯕꯒꯤ ꯏꯈꯧ ꯂꯥꯡꯕꯅ ꯂꯪꯒꯣꯏ ꯆꯠꯈ꯭ꯔꯤ ꯋꯥꯡꯂꯦꯟ ꯃꯤꯀꯨꯞ ꯑꯃꯒꯤ ꯃꯇꯨꯡꯗ ꯃꯣꯡꯕ ꯌꯨꯝꯖꯥꯎ ꯅꯨꯡ ꯑꯗꯨꯗꯒꯤ ꯑꯉꯥꯡꯅ ꯋꯥ ꯑꯃ ꯀꯞꯂꯛꯄꯒꯤ ꯈꯣꯟꯖꯦꯜꯗꯣ ꯃꯄꯥ ꯏꯕꯨꯡꯉꯣ ꯊꯣꯡꯒꯥꯔꯦꯜꯒꯤ ꯅꯥꯀꯣꯡ ꯁꯤꯡꯖꯥ ꯑꯗꯨꯗ ꯌꯩꯔꯛꯏ ꯃꯥꯂꯪ ꯑꯗꯨꯅ ꯍꯨꯝꯗꯨꯅ ꯅꯋꯥ ꯃꯥꯒꯤ ꯈꯣꯟꯖꯦꯜ ꯑꯗꯨ ꯃꯥꯂꯪ ꯏꯄꯣꯝꯂꯛꯇ ꯇꯥꯎ ꯃꯄꯥꯏ ꯃꯅꯥꯛ ꯇꯥꯔꯔꯤ ꯅꯋꯥ ꯈꯣꯟꯖꯦꯜ ꯑꯗꯨ ꯇꯥꯕꯗ ꯊꯣꯡꯒꯥꯔꯦꯜ ꯃꯕꯨꯛꯅꯤꯡ ꯑꯗꯣ ꯑꯁꯨꯛꯀꯤ ꯃꯇꯤꯛ ꯍꯔꯥꯎꯖꯩ ꯃꯗꯨꯒꯤ ꯍꯦꯛ ꯊꯪꯅꯕ ꯃꯤꯀꯨꯞ ꯑꯗꯨꯗ ꯃꯄꯨꯛꯅꯤꯡ ꯑꯗꯨꯗ ꯀꯔꯤꯒꯨꯝꯕ ꯑꯃꯅ ꯄꯜꯒꯤ ꯃꯁꯛ ꯑꯣꯏ ꯈꯥꯡꯊꯤꯡ ꯊꯤꯡꯖꯤꯜꯂꯛꯄꯒꯨꯝ ꯇꯧꯏ ꯅꯣꯛꯂꯝꯕ ꯃꯤꯅꯣꯛ ꯑꯗꯣ ꯈꯪꯍꯟ ꯍꯟꯖꯤꯟꯈ꯭ꯔꯤ ꯀꯣꯔꯧ ꯊꯛꯀꯤ ꯂꯩꯆꯤꯜ ꯄꯣꯡꯐꯥꯏ ꯑꯗꯨꯗ ꯅꯤꯡꯉꯥꯏꯗꯨꯅ ꯇꯣꯡꯗꯨꯅ ꯁꯤꯡꯎ ꯊꯥꯡꯖꯤꯡ ꯑꯃꯗꯤ ꯃꯁꯥꯅꯧ ꯑꯌꯥꯡ ꯂꯩꯃ ꯑꯅꯤ ꯑꯗꯨ ꯐꯝꯗꯨꯅ ꯇꯥꯏꯕꯪ ꯀꯨꯝꯍꯩ ꯑꯗꯨꯕꯨ ꯌꯦꯡꯂꯔꯤ ꯑꯗꯨꯉꯩ ꯋꯥꯐꯝ ꯑꯃ ꯃꯄꯣꯛ ꯂꯥꯡꯑꯣꯜ ꯑꯃꯗ ꯌꯥꯅꯈꯤꯕ ꯊꯋꯥꯏ ꯃꯍꯥꯛꯀꯤ ꯃꯄꯣꯛ ꯑꯗꯣ ꯄꯤꯗꯨꯅ ꯇꯥꯏꯕꯪ ꯂꯛꯇ ꯇꯤꯜꯂꯗ꯭ꯔꯤ ꯉꯁꯤꯒꯤ ꯀꯣꯔꯧ ꯅꯣꯡꯖꯥ ꯅꯨꯃꯤꯠ ꯑꯁꯤꯗ ꯊꯋꯥꯏ ꯃꯍꯥꯛꯀꯤ ꯃꯄꯣꯛ ꯑꯗꯨꯕꯨ ꯄꯤꯅꯕ ꯁꯤꯡꯎ ꯊꯥꯡꯖꯤꯡ ꯃꯍꯥꯛꯅ ꯊꯧꯔꯥꯡꯏ ꯌꯨꯝꯖꯥꯎ 8ꯀꯤ ꯈꯥꯅꯨꯡꯗ ꯑꯗꯨꯛ ꯂꯨꯕ ꯂꯥꯟꯐꯝꯗꯨꯗ ꯐꯥꯎꯔꯛꯀꯗꯧꯔꯤꯕ ꯇꯥꯏꯕꯪ ꯑꯗꯨꯕꯨ ꯁꯤꯡꯎ ꯃꯍꯥꯛꯅ ꯑꯣꯏꯒꯤ ꯂꯝꯗꯥꯡ ꯑꯣꯏꯕꯤ ꯑꯃ ꯑꯣꯏꯅ ꯑꯣꯏꯍꯜꯂꯨꯔꯤ
싱우마기 타우신 랑다이 오이바시나 따이방다 가리 아묵 톡락파 이행바 따리 마땅 단자두다 랑온 kaya mahaki matam ngay dun layraklaba tawaye duna 싱우 아니부 행 하리 라이링 타우 라이레이마 또 월라비 타와이 아이나 싱우 아니부 하나 구름자이도 마망탁 아이기 농시 반통 영왕 귀드라바 따이방 아두기 아목 나화웅나나 참타닝아이 타와이 아이부 농시 비두나 마폭 랑월 아마 비비바 바이마 아이나 벤자레도 이부도 당징나 발렘판 타우 아니기 마타다 낭붕아 시기 꼬롱 농자시다 신나라바니고 로신 하우 귀드라바 낭기 와리 가야 한다기 마폭 아시다 마뿡 파나 로신 망암바 오유고 아두가 가이다우 농다 파타바 타박디 따오게 간가놓고 싱우 아이부 발렘 나두나 가리수 라이타바 와풍기다막 사린 나뭉 라가놓고 라이라이마 아양 라이마나 아묵 하이락라미 다이방기 콩탕아세 아두기 마틱 루와니 나 콩아도 섹시나 탕 왕렌 마땀 뽐바다 콩도 유도 이행우 낭나 방키바 사이비사이 탱아도 아두나 아묵 한나 다이방다 라이라바깐 아란 아후이 따우가 누고 라이닝 타우 mahangna piriba nanggi taibang sida nga sidagi sasaroko kainaramdagi mikuptuda tawayedo mitluodagi tarang laisi ihaw makhazayedo tapna sintarai mamit aduna lining taw lairema ani buyin aroiba oina hairi wakal tenbi ay hakpu puklaw paraw biganudo igi suthang kayagi matong ngasidi taibangda nawa oina fawang ngamjagadauri 싱우 아니기 tawbimal ay hangna kakkaugseroy hayeng taibang lakta tilabakan 싱우 아니기 mafamda hayrang layrang wat na tamlakido aroiba mikupu asina oy 싱우 아니기 yatang tumina mapok langol amagi damak tawayedo taibang lakta kumlaki oigi lamdang oibi nawa oina taibang ngaduda faurari 붕파마두기 하웅나사 나와도 마콜라도 톡 항아 하이든 갑제 마항나 키액나 라우나 깝버기 곤탕아도 마파 반타우 오이디바 왕가르기 마나 공어드다 야이두나 다리 나빠 싱자시드 다르리바 항아 콘젤라시디 바리긴 나때나 이모무기 콘젤 니나시디 아핑 아파이 마카이리 koida ulin kata puklaw palaw matagum asawa saktam sayona kana yeng na kangsari ibadaw tangsin koire laibu mata moyedo da sinan ningja kibadaw haugsikti lairang aremba singel atingagum tari taibang aduda masabu nuza oina fanglabada mata moyedo nungaisari singu mahapu warawsay ashiro singu tangsin nahaki kudo 바이마 아이브 코이 사웅나 한바 머시나 까리노 아묵다디 하요 샤리나 뭉시에스나 파리타 피나비오 하이자바디 따요 나바 오이레코 통가레 아이디 닝암 기대다 오콩테나도 당하다 통가레 닝암드라바 타모에기 밀루 비랑아도 마닝 땀나 센타자리 아묵수 칼리 싱우 마항나 아숨나 땀람 크라바 마이니 하이드나 터리 싱우 나하기 쿠도라시 마시부 아이나 lat나다나 록시라기 하yen꼬나 마뚱 따락바 나오론다디 이부다우 당진 꼬이레라이 나학나 파리 오이나 팡간 비우고 단자두다 이마 아마이비 싱지라우 비에도 앙앙나 와두부빵 마팔다부 톡라이 팜두나 라이리바 앙암바두부 예행나 하이르나이 앙암바 싱우 마하기 타우잘다기 나와시 가리수 아수행암 야우드나 따이방시다 파우라리 나몸 오이나 수팡리 생라우삭 아시수 원통나 닝티자이 생라우 마이 통아시 아묵다 밑이 나비요 통가레 마북닝아도 템진자 가리수 칸다바 사드나 밤람바도 하우갓 이마 마이비기 마타다 밤리바 나와도 마밋 아두니 옌세이 가다이 이모 마부 아묵다
ꯃꯄꯥ ꯑꯩꯅ ꯄꯥꯝꯖꯈꯤ ꯁꯤꯡꯖꯔꯥꯎꯕꯤꯅ ꯑꯃꯨꯛꯇ ꯍꯟꯅ ꯂꯥꯏꯖꯥ ꯁꯥꯗꯦꯡ ꯊꯣꯛꯈꯤꯒꯦ ꯑꯗꯨꯒ ꯇꯨꯡꯗ ꯄꯥꯝꯖꯋꯣ ꯅꯃꯣ ꯃꯁꯛ ꯃꯇꯧ ꯐꯖꯕ ꯑꯃ ꯐꯪꯂꯤ ꯑꯁꯤ ꯍꯥꯏꯒꯤ ꯍꯥꯏꯗꯨꯅ ꯊꯣꯛꯂꯛꯄꯅꯤ ꯑꯗꯨꯗꯤ ꯏꯃꯥꯅ ꯏꯔꯨ ꯁꯥꯗꯦꯡꯂꯝꯂꯒꯦꯗꯣ ꯑꯃꯥꯏꯕꯤ ꯁꯤꯡꯖꯔꯥꯎꯕꯤ ꯑꯗꯨ ꯑꯃꯨꯛ ꯆꯪꯈ꯭ꯔꯦ ꯊꯣꯡꯒꯥꯔꯦꯜ ꯑꯗꯨꯃꯛ ꯂꯦꯞꯇꯨꯅ ꯌꯦꯡꯗꯨꯅ ꯂꯩꯍꯧꯏ ꯑꯁꯨꯝꯅ ꯂꯣꯏꯁꯤꯜꯍꯧꯗ꯭ꯔꯕ ꯄꯨꯟꯁꯤꯒꯤ ꯄꯟꯊꯨꯡꯒꯤ ꯋꯥꯔꯤ ꯁꯤꯡꯒꯨꯜ ꯑꯗꯨꯕꯨ ꯑꯃꯨꯛ ꯂꯣꯏꯁꯤꯟꯅꯤꯡꯉꯥꯏ ꯁꯥꯊꯨꯛꯂꯝꯕ ꯊꯋꯥꯏ ꯑꯗꯨ ꯑꯃꯨꯛ ꯀꯦꯒꯦ ꯃꯣꯏꯔꯥꯡꯗ ꯈꯣꯏꯔꯤ ꯅꯥꯎꯐꯝ ꯇꯥꯗꯨꯅ ꯏꯃꯨꯝ ꯑꯣꯏꯅ ꯁꯥꯇꯨꯅ ꯄꯥꯂꯦꯝ ꯄꯟꯊꯧ ꯑꯅꯤꯒꯤ ꯁꯥꯏꯒꯣꯟꯅꯨꯡꯗ ꯃꯤꯡꯂꯦꯟꯅ ꯊꯥꯗꯣꯏ ꯍꯥꯏꯗꯨꯅ ꯌꯥꯡꯗꯨꯅ ꯂꯩꯈꯤ